ꯐ꯭ꯔꯦꯟꯁ ꯃꯌꯥꯝ, ꯍꯧꯖꯤꯛꯁꯦ ꯑꯩꯈꯣꯏ ꯃꯅꯤꯄꯨꯔꯗ ꯑꯩꯈꯣꯏ ꯗꯨꯔꯥꯟ ꯀꯞꯁꯦ, ꯐꯨꯠꯕꯣꯜ ꯇꯣꯔꯅꯥꯃꯦꯟꯁꯦ ꯇꯧꯕꯒꯤ ꯃꯌꯥꯝꯁꯦ ꯂꯣꯏꯅ ꯑꯗꯨꯝ ꯑꯦꯋꯥꯔꯅꯦꯁ ꯑꯣꯏꯔꯝꯃꯅꯤꯀꯣ꯫ ꯑꯩꯈꯣꯏ ꯐꯤꯐꯥ ꯋꯥꯔꯜ ꯀꯞ ꯂꯣꯏꯈꯤꯕꯒ ꯃꯅꯤꯄꯨꯔꯗ ꯍꯧꯖꯤꯛ ꯑꯃꯨꯛꯀ ꯑꯩꯈꯣꯏ ꯗꯨꯔꯥꯟ ꯀꯞ ꯂꯩꯔꯦꯀꯣ꯫ ꯑꯗꯨꯅ ꯃꯌꯥꯝꯅꯁꯨ ꯈꯪꯕꯤꯔꯝꯒꯅꯤ ꯗꯨꯔꯥꯟ ꯀꯞꯀꯤ ꯅꯨꯡꯉꯥꯏꯕ, ꯑꯗꯒꯤ ꯁꯥꯟꯅꯕꯁꯤꯒꯤ ꯑꯍꯩ ꯑꯍꯩꯕ ꯌꯥꯎꯔꯤꯕ ꯄ꯭ꯂꯦꯌꯔ ꯃꯌꯥꯝꯁꯦ, ꯁꯤꯒꯤ ꯃꯇꯥꯡꯗꯁꯨ ꯍꯥꯟꯅꯁꯨ ꯃꯌꯥꯝꯁꯦ ꯑꯗꯨꯝ ꯅꯣꯂꯦꯖ ꯂꯩꯕꯤꯔꯝꯃꯅꯤ꯫ ꯑꯗꯨꯒ ꯑꯩꯅ ꯚꯤꯗꯤꯑꯣꯁꯤꯗ ꯃꯔꯨꯑꯣꯏꯅ ꯂꯥꯛꯆꯗꯣꯏꯁꯤꯗꯤ ꯗꯨꯔꯥꯟ ꯀꯞꯁꯦ ꯍꯧꯖꯤꯛ ꯁꯥꯟꯅꯔꯤꯕ ꯃꯦꯠꯁꯁꯤꯒꯤ ꯅꯠꯇꯕꯀꯣ, ꯍꯥꯏꯗꯤ ꯃꯌꯥꯝꯅ ꯈꯪꯅꯗꯕ ꯍꯥꯏꯇꯥꯔꯦ, ꯃꯌꯥꯝꯅ ꯀꯥ ꯍꯦꯟꯅ ꯏꯟꯐꯣꯔꯃꯦꯁꯟ ꯃꯁꯤꯒꯤ ꯍꯤꯁꯇ꯭ꯔꯤꯗ ꯈꯪꯅꯗꯕ, ꯃꯥꯁꯤ ꯀꯃꯥꯏꯅ ꯍꯧꯔꯛꯈꯤ, ꯍꯥꯏꯕꯗꯤ ꯗꯨꯔꯥꯟ ꯀꯞꯁꯤ ꯀꯅꯥꯅ ꯍꯧꯗꯣꯛꯂꯝꯃꯤ, ꯑꯗꯨꯒ ꯗꯨꯔꯥꯟ ꯀꯞꯁꯤ ꯀꯔꯝꯕ ꯃꯐꯝꯗ ꯍꯧꯗꯣꯛꯈꯤ, ꯑꯗꯨꯒ ꯀꯌꯥꯝ ꯀꯨꯏꯔꯦ, ꯑꯗꯨꯒꯤ ꯃꯇꯥꯡꯗ ꯍꯥꯏꯇꯥꯔꯦꯀꯣ, ꯍꯤꯁꯇ꯭ꯔꯤꯒꯤ, ꯑꯗꯨꯒꯤ ꯍꯤꯁꯇ꯭ꯔꯤꯁꯤꯒꯤ ꯃꯇꯥꯡꯗ, ꯑꯗꯨꯒ ꯍꯧꯖꯤꯛ ꯍꯧꯖꯤꯛꯁꯦ ꯑꯩꯈꯣꯏ ꯗꯨꯔꯥꯟ ꯀꯞꯁꯤ ꯀꯅꯥꯒꯤ ꯃꯈꯥꯗ ꯂꯩ ꯍꯥꯏꯕꯁꯦ, ꯁꯤꯒꯤ ꯃꯇꯥꯡꯗꯅꯤ ꯃꯌꯥꯝꯗ ꯑꯩꯅ ꯁꯤꯌꯥꯔ ꯇꯧꯖꯗꯣꯏꯁꯦ꯫ ꯑꯗꯨꯒ ꯃꯔꯛꯁꯤꯗ ꯑꯩꯅ ꯏꯆꯤꯟ ꯏꯅꯥꯎꯁꯤꯡꯗ ꯔꯤꯀ꯭ꯋꯦꯁ ꯑꯃꯇꯪ ꯇꯧꯖꯔꯤ, ꯃꯗꯨꯗꯤ ꯆꯦꯅꯦꯜ ꯑꯁꯤꯕꯨ ꯅꯨꯡꯁꯤꯕꯤꯗꯨꯅ ꯃꯌꯥꯝꯅꯁꯨ ꯁꯞꯄꯣꯔꯠ ꯇꯧꯕ ꯑꯣꯏꯅ ꯁꯕꯁꯀ꯭ꯔꯥꯏꯕ ꯇꯧꯁꯤꯟꯕꯤꯔꯝꯃꯣ, ꯑꯗꯨꯒ ꯃꯌꯥꯝꯒꯤ ꯀꯥꯟꯅꯒꯗꯕ ꯃꯇꯝ ꯃꯇꯝꯒꯤ ꯚꯤꯗꯤꯑꯣ ꯀꯌꯥ ꯑꯃꯁꯨ ꯃꯌꯥꯝꯗ ꯁꯤꯌꯥꯔ ꯇꯧꯖꯔꯛꯀꯦ꯫ ꯑꯗꯨꯗꯤ ꯑꯩꯈꯣꯏ ꯃꯈꯥ ꯇꯥꯕ ꯚꯤꯗꯤꯑꯣꯗ ꯂꯥꯛꯑꯁꯤ꯫ ꯑꯩꯈꯣꯏ ꯗꯨꯔꯥꯟ ꯀꯞꯁꯦ ꯃꯔꯨ ꯑꯣꯏꯅ ꯍꯧꯖꯤꯛ ꯑꯩꯈꯣꯏꯅ ꯃꯌꯥꯝꯅ ꯃꯁꯛ ꯈꯪꯉꯕ ꯏꯟꯗꯤꯌꯥꯒꯤ ꯑꯣꯏꯅꯁꯨ ꯈ꯭ꯋꯥꯏꯗꯒꯤ ꯃꯃꯤꯡ ꯆꯠꯄ ꯐꯨꯠꯕꯣꯜꯒꯤ ꯇꯣꯔꯅꯥꯃꯦꯟ ꯑꯃ ꯑꯣꯏꯔꯤꯕ ꯗꯨꯔꯥꯟ ꯀꯞꯁꯦ, ꯍꯥꯏꯔꯤꯕ ꯀꯞꯁꯦ 1888ꯇ ꯕ꯭ꯔꯤꯇꯤꯁꯀꯤ ꯃꯇꯝꯗꯅꯤꯀꯣ, 1888ꯇ ꯕ꯭ꯔꯤꯇꯤꯁ ꯑꯣꯐꯤꯁꯥꯔ ꯑꯃꯅ ꯍꯧꯗꯣꯛꯑꯝꯕꯅꯦꯕ꯫ ꯑꯗꯨꯒ ꯃꯐꯝꯁꯦ ꯁꯤꯝꯂꯥꯗ ꯍꯧꯗꯣꯛꯈꯤꯕꯅꯤꯀꯣ ꯗꯨꯔꯥꯟ ꯀꯞꯁꯦ꯫ ꯑꯗꯨꯒ ꯃꯇꯝꯗꯨꯗ ꯑꯩꯈꯣꯏꯒꯤ ꯕ꯭ꯔꯤꯇꯤꯁꯀꯤ ꯁꯥꯏꯠꯇꯒꯤ ꯕ꯭ꯔꯤꯇꯤꯁꯅ ꯍꯧꯗꯣꯛꯂꯝꯕꯁꯦ ꯇꯁꯦꯡꯕꯒꯤꯗꯤ ꯑꯩꯈꯣꯏꯒꯤ ꯕ꯭ꯔꯤꯇꯤꯁꯀꯤ ꯃꯈꯣꯏꯒꯤ ꯂꯩꯔꯤꯕ ꯁꯣꯜꯖꯔ ꯃꯈꯩꯗꯣ, ꯑꯥꯔꯃꯤꯁꯤꯡꯁꯤ, ꯃꯈꯣꯏꯁꯦ ꯃꯁꯥ ꯃꯎ ꯐꯅꯕꯒꯤꯗꯃꯛꯇ ꯑꯗꯨꯒꯤ ꯑꯦꯝꯗ ꯍꯧꯗꯣꯛꯈꯤꯕꯅꯦꯕ꯫ ꯃꯇꯝꯗꯨꯗꯗꯤ ꯑꯩꯈꯣꯏꯅ ꯁꯤꯚꯤꯂꯤꯌꯟ ꯀ꯭ꯂꯕ ꯃꯌꯥꯝ ꯂꯩꯔꯤꯁꯦ, ꯑꯩꯈꯣꯏꯒꯤ ꯀꯃꯟ ꯁꯤꯇꯤꯖꯦꯟ ꯃꯈꯩꯁꯦ ꯑꯃꯠꯇ ꯁꯥꯟꯅꯕ ꯌꯥꯎꯍꯜꯂꯝꯗꯦꯕꯀꯣ ꯗꯨꯔꯥꯟ ꯀꯞꯁꯦ꯫ ꯑꯗꯣ ꯃꯇꯝꯗꯨꯗ ꯑꯣꯟꯂꯤ ꯑꯩꯈꯣꯏꯒꯤ ꯕ꯭ꯔꯤꯇꯤꯁ ꯑꯥꯔꯃꯤ ꯈꯛꯇꯪ ꯁꯥꯟꯅꯍꯜꯂꯝꯃꯤ ꯍꯥꯏꯌꯦꯕ꯫ ꯑꯗꯨꯒꯤ ꯃꯇꯨꯡꯗꯒꯤ ꯌꯥꯝ ꯀꯨꯏꯅ ꯑꯗꯨꯃꯥꯏꯅ ꯆꯠꯊꯔꯛꯑ ꯃꯇꯨꯡꯗ ꯑꯩꯈꯣꯏꯒꯤ ꯄ꯭ꯔꯖꯥꯁꯤꯡꯗ ꯍꯥꯏꯇꯥꯔꯦꯅꯦ, ꯀꯩꯅꯣꯒꯤ, ꯄꯕ꯭ꯂꯤꯛꯁꯤꯡꯗꯒ ꯑꯗꯨꯃꯥꯏꯅ ꯆꯠꯅꯍꯜꯂꯛꯏꯁꯦ, ꯄꯕ꯭ꯂꯤꯛꯁꯤꯡꯒ ꯁꯥꯟꯅꯕꯗ ꯀ꯭ꯂꯕꯁꯤ ꯇꯣꯔꯅꯥꯃꯦꯟ ꯌꯥꯎꯍꯜꯂꯛꯏꯁꯦ ꯇꯁꯦꯡꯕꯒꯤꯗꯤ 1940ꯗꯒꯤ ꯍꯧꯔꯛꯈꯤꯕꯅꯦꯕꯀꯣ꯫ 1940ꯗꯒꯤꯗꯤ ꯑꯩꯈꯣꯏꯒꯤ ꯄꯕ꯭ꯂꯤꯛꯀꯤ ꯂꯩꯔꯤꯕ ꯑꯩꯈꯣꯏꯒꯤ ꯄ꯭ꯔꯖꯥꯒꯤ ꯑꯣꯏꯕ ꯑꯩꯈꯣꯏꯒꯤ ꯁꯤꯚꯤꯂꯤꯌꯟ ꯑꯩꯈꯣꯏꯒꯤ ꯐꯨꯠꯕꯣꯜ ꯀ꯭ꯂꯕꯁꯤꯡꯁꯦ, ꯃꯈꯣꯏꯁꯤꯡꯁꯤ ꯌꯥꯎꯕ ꯍꯧꯔꯛꯈ꯭ꯔꯦꯕ꯫ ꯑꯗꯨꯒ ꯃꯔꯛꯁꯤꯗ ꯑꯩꯈꯣꯏꯅ ꯃꯁꯤꯗ ꯈꯪꯖꯤꯟꯕ ꯌꯥꯕ ꯑꯃꯅ, ꯗꯨꯔꯥꯟ ꯀꯞꯁꯦ ꯃꯁꯤ ꯏꯟꯗꯤꯌꯥ ꯈꯛꯀꯤ ꯅꯠꯇꯅ ꯑꯦꯁꯤꯌꯥꯒꯤ ꯑꯣꯏꯅ ꯈ꯭ꯋꯥꯏꯗꯒꯤ ꯆꯥꯎꯕ ꯂꯥꯔꯖꯦꯁ ꯐꯨꯠꯕꯣꯜ ꯇꯣꯔꯅꯥꯃꯦꯟ ꯑꯃꯅꯤꯀꯣ꯫ ꯗꯨꯔꯥꯟ ꯀꯞꯁꯦ ꯑꯩꯈꯣꯏ ꯏꯟꯗꯤꯌꯥ ꯈꯛꯀꯤ ꯅꯠꯇꯦꯀꯣ, ꯈ꯭ꯋꯥꯏꯗꯒꯤ ꯆꯥꯎꯕ ꯑꯩꯈꯣꯏꯒꯤ ꯐꯨꯠꯕꯣꯜ ꯇꯣꯔꯅꯥꯃꯦꯟ ꯑꯃ ꯑꯣꯏꯗꯣꯏꯅꯦꯕ꯫ ꯑꯗꯨꯅ ꯍꯧꯖꯤꯛꯀꯤ ꯑꯩꯈꯣꯏ 1940ꯁꯤꯗꯒꯤ ꯑꯩꯈꯣꯏꯒꯤ ꯁꯤꯚꯤꯂꯤꯌꯟꯒꯤ ꯀ꯭ꯂꯕꯁꯤꯡꯁꯦ ꯃꯁꯤ ꯌꯥꯎꯍꯜꯂꯕ ꯃꯇꯨꯡꯗꯒꯤ ꯑꯩꯈꯣꯏꯒꯤ ꯗꯨꯔꯥꯟ ꯀꯞꯇ ꯁꯤꯚꯤꯂꯤꯌꯟꯒꯤ ꯀ꯭ꯂꯕꯅ ꯑꯍꯥꯟꯕ ꯀꯞꯁꯤꯒꯤ ꯋꯤꯅꯔ ꯑꯣꯏꯈꯤꯕꯁꯦ ꯃꯣꯍꯝꯃꯗꯟ ꯁ꯭ꯄꯣꯔꯇꯤꯡ ꯀ꯭ꯂꯕ ꯍꯥꯏꯅ ꯑꯃꯅ ꯑꯣꯏꯈꯤꯕꯀꯣ꯫ ꯑꯗꯨ ꯃꯇꯝꯗꯨꯗ ꯗꯦꯜꯂꯤꯗ ꯇꯧꯈꯤꯕꯅꯤ꯫ ꯑꯗꯨꯒ ꯃꯔꯨꯑꯣꯏꯅ ꯃꯁꯤꯒꯤ ꯇꯣꯔꯅꯥꯃꯦꯟꯁꯤ ꯁꯤꯝꯂꯥꯗ ꯍꯧꯗꯣꯛꯑꯦ, ꯑꯗꯨꯒ ꯁꯤꯝꯂꯥꯗ ꯇꯧꯔ ꯃꯇꯨꯡꯗꯒꯤ ꯗꯦꯜꯂꯤꯗ ꯑꯃꯨꯛ ꯍꯣꯡꯂꯛꯈ꯭ꯔꯦꯀꯣ꯫ ꯗꯦꯜꯂꯤꯗ ꯗꯤꯀꯦꯠ ꯀꯌꯥ ꯑꯃ ꯇꯧꯔ ꯃꯇꯨꯡꯗꯒꯤ ꯃꯇꯝ ꯈꯔ ꯒꯣꯋꯥꯗ ꯍꯣꯡꯉꯨꯔꯦꯕ꯫ ꯃꯥꯒꯤ ꯁ꯭ꯄꯣꯔꯇꯤꯡꯒꯤ ꯃꯐꯝꯁꯦ, ꯁ꯭ꯄꯣꯔꯠꯀꯤ ꯃꯥꯒꯤ ꯀꯝꯄ꯭ꯂꯦꯛꯁ ꯍꯥꯏꯒꯗ꯭ꯔꯥ, ꯃꯥꯒꯤ ꯁ꯭ꯄꯣꯔꯠꯀꯤ ꯚꯦꯅ꯭ꯌꯨꯁꯦ꯫ ꯑꯗꯨꯒꯤ ꯃꯇꯨꯡꯗꯒꯤ ꯍꯧꯖꯤꯛꯇꯤ ꯑꯃꯨꯛ ꯏꯁꯇꯔꯟ ꯁꯥꯏꯠꯇ ꯍꯥꯏꯇꯥꯔꯦ, ꯃꯔꯨꯑꯣꯏꯅ ꯑꯩꯈꯣꯏꯒꯤ ꯋꯦꯁ ꯕꯦꯡꯒꯜ ꯑꯗꯒꯤ ꯃꯅꯤꯄꯨꯔ ꯁꯣꯝꯗ ꯑꯣꯏꯅ ꯑꯩꯈꯣꯏꯒꯤ ꯅꯣꯔꯠ ꯏꯁ ꯁꯥꯏꯠꯇ ꯁꯣꯝꯗ ꯑꯃꯨꯛꯀ ꯑꯇꯣꯞꯄ ꯁ꯭ꯇꯦꯠ ꯈꯔ ꯑꯃ ꯍꯥꯞꯆꯤꯜꯂꯒ ꯑꯗꯨꯃꯥꯏꯅ ꯍꯣꯁ ꯇꯧꯈꯤꯕꯅꯦꯕꯀꯣ꯫ ꯑꯗꯨꯅ ꯌꯥꯝ ꯊꯤꯅ ꯑꯗꯨꯝ ꯏꯟꯗꯤꯌꯥꯒꯤ ꯑꯣꯏꯅꯁꯨ ꯈ꯭ꯋꯥꯏꯗꯒꯤ ꯃꯃꯤꯡ ꯂꯩꯔꯕ ꯀꯞ ꯑꯃꯅꯤ, ꯑꯗꯨꯒ ꯑꯦꯁꯤꯌꯥꯒꯤ ꯑꯣꯏꯅꯁꯨ ꯈ꯭ꯋꯥꯏꯗꯒꯤ ꯆꯥꯎꯕ ꯑꯩꯈꯣꯏꯒꯤ ꯇꯣꯔꯅꯥꯃꯦꯟ ꯁꯤꯜꯂꯤꯕ ꯑꯗꯨꯒꯨꯝꯕ ꯀꯞ ꯑꯃꯅꯤꯀꯣ꯫ ꯑꯗꯨꯒ ꯃꯁꯤꯗ ꯑꯇꯣꯞꯄ ꯑꯩꯈꯣꯏꯒꯤ ꯃꯌꯥꯝꯅ ꯈꯪꯕꯗ ꯀꯥꯟꯅꯒꯗꯕ ꯏꯟꯐꯣꯔꯃꯦꯁꯟ ꯑꯃꯅ, ꯗ꯭ꯌꯨꯔꯥꯟ ꯀꯞꯁꯦ ꯍꯧꯖꯤꯛ ꯍꯧꯖꯤꯛ ꯃꯍꯥꯛꯁꯤ ꯀꯔꯝꯕ ꯁꯣꯁꯥꯏꯇꯤꯒꯤ ꯃꯈꯥꯗ ꯂꯩꯒꯦ ꯍꯥꯏ ꯀꯥꯟꯗ, ꯗ꯭ꯌꯨꯔꯥꯟ ꯐꯨꯠꯕꯣꯜ ꯇꯣꯔꯅꯥꯃꯦꯟ ꯁꯣꯁꯥꯏꯇꯤ ꯍꯥꯏꯅ ꯑꯃ ꯂꯩꯀꯣ꯫ ꯍꯥꯏꯔꯤꯕ ꯁꯣꯁꯥꯏꯇꯤꯗꯨꯒꯤ ꯃꯈꯥꯗ ꯂꯩꯀꯣ ꯗ꯭ꯌꯨꯔꯥꯟ ꯀꯞꯁꯦ, ꯃꯣꯏꯅ ꯁꯤꯜꯂꯤꯅꯦꯕ꯫ ꯑꯗꯨ ꯃꯔꯨꯑꯣꯏꯅ ꯗ꯭ꯌꯨꯔꯥꯟ ꯐꯨꯠꯕꯣꯜ ꯇꯣꯔꯅꯥꯃꯦꯟ ꯁꯣꯁꯥꯏꯇꯤꯁꯤꯒ ꯑꯗꯨ ꯑꯣꯜ ꯏꯟꯗꯤꯌꯥ ꯐꯨꯠꯕꯣꯜ ꯐꯦꯗꯔꯦꯁꯟꯒ ꯄꯨꯜꯂꯒ ꯍꯧꯖꯤꯛꯇꯤ ꯁꯤꯜꯂꯛꯄꯅꯦꯕ ꯃꯥꯒꯤ ꯃꯦꯠꯁꯁꯤꯡ ꯑꯃꯁꯨꯡ ꯇꯣꯔꯅꯥꯃꯦꯟꯁꯦ꯫ ꯑꯗꯨꯒ ꯍꯧꯖꯤꯛ ꯍꯧꯖꯤꯛꯃꯛꯁꯨ ꯗ꯭ꯌꯨꯔꯥꯟ ꯀꯞꯁꯦ ꯃꯥꯁꯤ ꯏꯟꯗꯤꯌꯟ ꯑꯥꯔꯝ ꯐꯣꯔꯁꯦꯁꯀꯤ ꯃꯈꯥꯗꯅꯤꯀꯣ ꯂꯩꯔꯤꯁꯦ꯫ ꯍꯥꯏꯕꯗꯤ ꯃꯁꯤꯒꯤ ꯁꯤꯜꯂꯤꯕ ꯈꯣꯠꯂꯤꯕ, ꯃꯦꯅꯦꯖ ꯇꯧꯔꯤꯕ ꯈꯨꯗꯤꯡꯃꯛꯁꯦ ꯑꯁꯤꯁꯦ ꯑꯩꯈꯣꯏ ꯏꯟꯗꯤꯌꯥꯒꯤ ꯑꯥꯔꯝ ꯐꯣꯔꯁꯦꯁꯁꯤꯡꯁꯦ, ꯏꯟꯗꯤꯌꯟ ꯑꯥꯔꯃꯤ ꯑꯗꯒꯤ ꯑꯦꯌꯥꯔ ꯐꯣꯔꯁ, ꯅꯦꯚꯤ ꯂꯩꯔꯤꯁꯦ, ꯍꯥꯏꯔꯤꯕ ꯑꯍꯨꯝꯁꯤꯅ ꯁꯤꯟꯕꯅꯦ꯫ ꯑꯗꯨꯒ ꯍꯧꯖꯤꯛ ꯍꯧꯖꯤꯛꯃꯛꯁꯨ ꯍꯥꯏꯔꯤꯕ ꯑꯍꯨꯝꯁꯤꯒꯤ ꯃꯈꯥꯗ ꯂꯩꯌꯦꯕ꯫ ꯑꯗꯨꯒ ꯃꯁꯤꯗ ꯑꯩꯈꯣꯏꯅ ꯏꯟꯇꯔꯦꯁꯇꯤꯡ ꯑꯣꯏꯕ ꯑꯃꯅ, ꯑꯩꯈꯣꯏꯒꯤ ꯗ꯭ꯌꯨꯔꯥꯟ ꯀꯞꯁꯤꯒꯤ ꯍꯧꯖꯤꯛ ꯍꯧꯖꯤꯛꯀꯤ ꯑꯣꯏꯅꯁꯨ ꯗ꯭ꯌꯨꯔꯥꯟ ꯀꯞꯁꯦ ꯁꯤꯜꯂꯤꯕ ꯃꯣꯏꯒꯤ ꯁꯣꯁꯥꯏꯇꯤꯗꯨꯒꯤ ꯄ꯭ꯔꯁꯤꯗꯦꯟꯁꯦ ꯍꯧꯖꯤꯛ ꯆꯤꯐ ꯑꯣꯐ ꯗꯤꯐꯦꯟꯁ ꯁ꯭ꯇꯥꯐꯁꯦ, ꯏꯟꯗꯤꯌꯥꯒꯤ ꯑꯩꯈꯣꯏ ꯑꯥꯔꯃꯤ ꯈꯨꯗꯤꯡꯃꯛꯀꯤ, ꯑꯥꯔꯃꯤꯒꯤ, ꯑꯦꯌꯥꯔ ꯐꯣꯔꯁꯀꯤ, ꯅꯦꯚꯤꯒꯤ ꯃꯌꯥꯝꯁꯤꯒꯤ ꯄꯨꯜꯂꯒ ꯆꯤꯐ ꯑꯣꯐ ꯗꯤꯐꯦꯟꯁ ꯁ꯭ꯇꯥꯐ ꯍꯥꯏꯅ ꯑꯃ ꯂꯩꯗꯅ, ꯑꯗꯨ ꯍꯥꯏꯔꯤꯕ ꯃꯍꯥꯛꯇꯨꯅ ꯑꯣꯏꯔꯤꯅꯤꯀꯣ ꯍꯧꯖꯤꯛ ꯍꯧꯖꯤꯛꯀꯤ ꯑꯣꯏꯅꯁꯨ ꯄ꯭ꯔꯁꯤꯗꯦꯟꯁꯦ꯫ ꯑꯗꯨꯒ ꯚꯥꯏꯁ ꯄ꯭ꯔꯁꯤꯗꯦꯟ ꯑꯩꯈꯣꯏꯒꯤ ꯏꯟꯗꯤꯌꯟ ꯑꯥꯔꯃꯤꯒꯤ ꯆꯤꯐꯀ, ꯑꯗꯒꯤ ꯅꯦꯚꯤꯒꯤ ꯆꯤꯐꯀ, ꯑꯗꯒꯤ ꯑꯦꯌꯥꯔ ꯐꯣꯔꯁꯀꯤ ꯆꯤꯐꯀ, ꯍꯥꯏꯔꯤꯕ ꯆꯤꯐ ꯑꯍꯨꯝꯁꯦ ꯑꯁꯤꯅ ꯑꯃꯨꯛꯀ ꯚꯥꯏꯁ ꯄ꯭ꯔꯁꯤꯗꯦꯟꯒꯤ ꯐꯝ ꯍꯧꯖꯤꯛ ꯍꯧꯖꯤꯛ ꯄꯨꯔꯤꯅꯦꯕ꯫ ꯑꯗꯨꯅ ꯃꯁꯤꯗ ꯑꯩꯈꯣꯏꯅ ꯃꯌꯥꯝꯗ ꯈꯪꯖꯤꯟꯕ ꯌꯥꯕ, ꯃꯌꯥꯝꯅ ꯀꯥꯟꯅꯒꯗꯕ ꯍꯥꯏ ꯇꯥꯔꯗꯤ, ꯗ꯭ꯌꯨꯔꯥꯟ ꯀꯞꯁꯤ ꯏꯟꯗꯤꯌꯟ ꯑꯥꯔꯝ ꯐꯣꯔꯁꯦꯁꯀꯤ ꯃꯈꯥꯗ ꯂꯩ ꯀꯣ꯫ ꯑꯦꯕ꯭ꯔꯤꯊꯤꯡ ꯃꯈꯣꯏꯅ ꯃꯦꯅꯦꯖ ꯇꯧꯕ ꯈꯣꯠꯄꯁꯤ ꯑꯩꯈꯣꯏ ꯏꯟꯗꯤꯌꯟ ꯑꯥꯔꯝ ꯐꯣꯔꯁꯦꯁꯅ ꯇꯧꯕꯅꯤ꯫ ꯑꯗꯨꯒ ꯃꯁꯤꯅ ꯑꯩꯈꯣꯏ ꯉꯁꯥꯏꯒꯤ ꯁꯤꯚꯤꯂꯤꯌꯟꯒꯤ ꯂꯩꯔꯤꯕ ꯑꯩꯈꯣꯏꯒꯤ ꯐꯨꯠꯕꯣꯜ ꯀ꯭ꯂꯕ ꯃꯌꯥꯝꯁꯦ ꯃꯁꯤꯁꯨ ꯁꯥꯟꯅꯕ ꯌꯥꯎꯍꯜꯂꯀꯥꯟꯗ, ꯑꯩꯈꯣꯏ ꯑꯥꯔꯃꯤꯁꯤꯡꯁꯨ ꯌꯥꯎꯁꯤꯜꯂꯀꯥꯟꯗ ꯑꯗꯨꯃꯥꯏꯅ ꯃꯌꯥꯝꯁꯤ ꯑꯩꯈꯣꯏꯒꯤ ꯑꯥꯔꯃꯤ ꯑꯃꯁꯨꯡ ꯑꯩꯈꯣꯏꯒꯤ ꯄꯕ꯭ꯂꯤꯛꯀꯤ ꯃꯔꯛꯇ ꯅꯨꯡꯁꯤꯅꯕꯒꯤ ꯑꯗꯨꯒ ꯑꯆꯦꯠꯄ ꯃꯔꯤ ꯑꯃ ꯊꯝꯕꯁꯨ ꯑꯣꯏꯍꯜꯂꯤꯀꯣ ꯍꯥꯏꯔꯤꯕ ꯀ꯭ꯂꯕꯁꯤꯅ꯫ ꯑꯗꯨꯒ ꯃꯌꯥꯝꯅ ꯚꯤꯗꯤꯑꯣꯁꯤꯗꯒꯤ ꯀꯥꯟꯅꯕ ꯈꯤꯇꯪ ꯑꯣꯏꯔꯕꯁꯨ ꯐꯪꯕꯤꯔꯒꯗꯤ ꯃꯌꯥꯝꯅ ꯚꯤꯗꯤꯑꯣꯁꯤꯕꯨ ꯂꯥꯏꯛ ꯇꯧꯁꯤꯟꯕꯤꯔꯝꯃꯣ꯫ ꯑꯗꯨꯒ ꯃꯊꯪꯒꯤ ꯚꯤꯗꯤꯑꯣꯗ ꯑꯃꯨꯛ ꯃꯌꯥꯝ ꯄꯨꯟꯅ ꯑꯃꯨꯛ ꯊꯦꯡꯅꯔꯁꯤ꯫